ꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯂꯪꯒꯅꯔ ꯊꯤꯌꯥꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯌꯦꯡꯂꯔꯣꯏ ꯍꯥꯏꯕꯗꯤ ꯍꯟꯖꯤꯟ ꯍꯟꯖꯤꯟ ꯈꯟꯈꯤ ꯑꯗꯨꯕꯨ ꯑꯗꯨꯃꯛ ꯅꯨꯡꯁꯤꯕ ꯃꯥꯅ ꯉꯝꯗꯨꯅ ꯌꯦꯡꯍꯟꯈꯤꯕꯅꯤ ꯌꯦꯡꯅꯤꯡꯈꯤꯕꯅꯤ ꯌꯦꯡꯈꯤꯕꯅꯤ ꯂꯣꯟꯅ ꯂꯣꯟꯅ ꯇꯨꯃꯤꯟ ꯇꯨꯃꯤꯟ ꯃꯤꯠꯆꯥꯅꯈꯤꯕꯅꯤ ꯄꯨꯟꯁꯤꯟꯈꯤꯕꯅꯤ ꯅꯨꯡꯁꯤꯕ ꯃꯥꯒꯤ ꯃꯤꯠꯌꯦꯡꯅ ꯋꯥꯈꯜ ꯊꯃꯣꯏ ꯃꯍꯥꯛꯁꯨ ꯑꯣꯏꯔꯣꯏ ꯈꯟ ꯄꯦꯟꯊꯣꯛꯅꯕ ꯐꯅ ꯀꯟꯅ ꯍꯣꯠꯅꯈꯤꯕꯅꯤ ꯑꯗꯨꯕꯨ ꯑꯣꯏꯔꯣꯏ ꯈꯪꯅ ꯈꯪꯅ ꯑꯗꯨꯃꯛ ꯆꯪꯁꯤꯟꯈꯤ ꯈꯥꯔꯤꯕ ꯁꯛꯎꯗ꯭ꯔꯕ ꯁꯝꯕꯜ ꯃꯥꯕꯨ ꯇꯨꯡꯑꯣꯏꯅꯔꯝ ꯄꯨꯝꯅꯃꯛ ꯊꯦꯡꯅꯔꯒꯦ ꯈꯟꯅ ꯃꯝꯂꯤ ꯃꯝꯂꯤ ꯃꯔꯛꯇꯨꯗ ꯁꯤꯗ ꯑꯦꯒꯥ ꯒꯥꯔꯤ ꯑꯃ ꯊꯧꯗꯨꯅ ꯂꯥꯛꯏ ꯑꯁꯨꯝ ꯂꯥꯛꯄꯅ ꯎꯔꯦ ꯁꯛꯍꯦꯟ ꯁꯅꯥꯅ ꯂꯦꯞꯂꯤꯕꯗꯨ ꯄ꯭ꯔꯞ ꯄ꯭ꯔꯞ ꯍꯥꯟꯅꯗꯒꯤ ꯈꯔ ꯌꯥꯡꯂꯞ ꯁꯛꯍꯦꯟ ꯁꯅꯥꯅ ꯂꯦꯞꯂꯤꯕ ꯑꯗꯣꯝꯗ ꯊꯧꯖꯤꯜꯂꯛꯇꯨꯅ ꯅꯥꯀꯜꯗ ꯈꯥꯝꯃꯤ ꯅꯨꯄꯤ ꯑꯗꯨ ꯃꯁꯦꯡ ꯄꯣꯝꯊꯣꯛꯇꯨꯅ ꯍꯥꯏꯔꯛꯏ ꯂꯥꯛꯇ꯭ꯔꯕꯁꯨ ꯇꯣꯛꯄ ꯌꯥꯗ꯭ꯔꯥ ꯑꯩꯕꯨ ꯑꯁꯨꯝꯅ ꯀꯨꯏꯅ ꯀꯨꯏꯅ ꯉꯥꯏꯍꯟꯕꯁꯦ ꯑꯩꯒꯤꯗꯤ ꯌꯥꯝꯅ ꯅꯨꯡꯉꯥꯏꯖꯕꯅꯤ ꯆꯤꯗꯥ ꯅꯣꯛꯏ ꯑꯩꯅ ꯀꯨꯏꯅ ꯉꯥꯏꯍꯜꯂꯕ꯭ꯔꯅꯤ ꯅꯪꯕꯨ ꯁꯅꯥ ꯁꯥꯎ ꯊꯦꯡꯉꯦ ꯍꯥꯏꯗꯨꯅ ꯁꯥꯎ ꯁꯛꯍꯦꯟ ꯁꯅꯥ ꯃꯤꯠꯌꯦꯡ ꯑꯗꯨ ꯄꯩꯅ ꯌꯦꯡꯏ ꯃꯤꯠꯌꯦꯡ ꯑꯗꯨꯗ ꯁꯤꯗ ꯅꯣꯛꯅꯤꯡꯕ ꯈꯥꯡꯗꯨꯅ ꯑꯁꯨꯝꯅ ꯊꯦꯝꯂꯛꯏ ꯊꯦꯡꯕꯒꯤ ꯑꯩ ꯂꯥꯜꯂꯦ ꯃꯥꯖꯤꯗꯣ ꯃꯁꯥ ꯉꯝꯗꯦ ꯑꯗꯨꯅ ꯂꯥꯏ ꯁꯦꯕꯥꯗꯣ ꯑꯩꯅ ꯇꯧꯕꯅꯤ ꯂꯥꯏ ꯁꯦꯕꯥ ꯇꯧꯔꯤꯉꯩ ꯂꯥꯛꯄ ꯊꯦꯡꯈ꯭ꯔꯦ ꯁꯛꯍꯦꯟ ꯁꯅꯥ ꯄꯩꯊꯣꯛꯇꯨꯅ ꯑꯩꯅ ꯉꯥꯏꯔꯛꯏꯁꯦ ꯀꯌꯥꯝ ꯀꯨꯏꯔꯦ ꯈꯪꯕ꯭ꯔꯥ ꯏꯁꯤꯡ ꯁꯣꯛꯃꯤꯟꯅꯕ ꯂꯥꯛꯄ ꯏꯃꯥꯟꯅꯕꯤ ꯐꯥꯎ ꯂꯣꯏꯅ ꯍꯟꯈ꯭ꯔꯕꯅꯤ ꯁꯤꯗ ꯃꯥꯅ ꯄꯨꯔꯛꯄ ꯂꯥꯏꯗ ꯀꯠꯄ ꯍꯩꯔꯨꯛꯇꯨ ꯁꯛꯍꯦꯟ ꯁꯅꯥꯗ ꯄꯤꯗꯨꯅ ꯅꯣꯛꯐꯦꯠ ꯇꯧꯅ ꯁꯥꯎꯔꯅꯨ ꯍꯌꯦꯡꯈꯩꯗꯤ ꯑꯁꯨꯝꯅ ꯉꯥꯏꯍꯜꯂꯔꯣꯏꯁꯤ ꯍꯩꯁꯦ ꯌꯨꯝꯗ ꯆꯥꯎ ꯂꯥꯏꯗ ꯀꯠꯄ ꯍꯩꯔꯨꯛꯅꯤ ꯃꯍꯧꯁꯥꯅ ꯁꯛꯍꯦꯟ ꯁꯅꯥꯁꯤ ꯅꯨꯄꯤ ꯑꯣꯏꯔꯕꯁꯨ ꯈꯔ ꯑꯗꯨꯛ ꯁꯥꯎꯒꯜꯂꯤ ꯅꯨꯡꯁꯤꯅꯔꯤꯕ ꯑꯅꯤꯁꯤ ꯑꯃꯅ ꯃꯩꯅꯤ ꯑꯃꯅ ꯏꯁꯤꯡꯅꯤ नुपा ओइरबसु सिदादी इंग तप्पी साउगंदे असाउबा हाइबदु मंगोंदगी मचेत अमत उगे फंगहंदे सगेन सना साउरिबनी अदुना पिरक्लिबदु लौदे पुखो आई लौरोय कनादनु पिरुसु सिदा हानदगी हेना तपथना सखेनबु थेमी नंगना पांबा हेका थुंबदो अदुसु यावबनी अइना मयाम लाइदकत नंग पिजगे हाइदन चाबिरो चादबा याब्रने पैनदी नंग पिजगेना कैथेलदगी थवोइना लैरगा कटलगा अदु ओइरसु चाबिरो चिदा उपाय लेता सोर असांगबा मुहोन्था खुरो कुंथा मियेंदुना सखेन सनादा येंग मनंगा नदुदा बखुदुना पोप पोप थादुना कोलऊ पोगे सखेन सना तिंगक तिंगक ngakna कइबनो कोलऊ पोरगा थेमगे अंगांगदसु थेमबा यारक्त्रदी ममाना पोरगा थेमिदुदी दुमाइना इसु नंग थेमगे कोलोसे मतौ इमान मानदना हाइरक्लिबा वादुदा सखेन सना नोकनिंगमन ख्रदुना सावरंबदगी फाक फाक नोकथुरई कइनो इग्या नंगसिबो आइगी इमारो नते ममाना मसा थेमबई आइदिबा सिदा नोकमी सखेन सनादा येंगलगा सना अदमाइ दुम नोको सखेन सना नोकलमबदु सब लेपतुना सिदादगी हाइरुक्तु फटलौतुना हाइरई थेंगे हलो आइसु हलगे इमान हलक मंदेना आइ थीबो थोरानी आइ संगगे हलगे अइना लाइसे थेंगबल पथंग लाकपददी गन लागा थेंगनलगे सगेन सना ओइना बोय कई बोय तौरगा लाई आरती खतपदा नुमित तखाइ कोना बाय ग्याना लानी सोइत्रे सिदा इतप तपना अखोय बोक्तो सोलबनीना कांसी थुना खिंगबदो ngamdi aduna lai arti katpase yam tappe ado nang leira kandadi kangsi se nang na khingdoini na ai arti katpa yangani sakhin sana nokpet tawi chidana noido kangsi khingningi hariba natro sakhin sana nokni oijaramnan aisu khangdi wahai si hairam sanabun na do yeptuna hatwa tu sakhi sida nokmi sakhin sanabu yenghawi mayum sanglakpada sakhin sanagi mama ibema sanahan bina masada seirai nasahi numit lairingaidagi ising sokpu sakhibudubu hauzik pumam mamlaba kanse halaklibani ne ha kadai saloge nang kanaga punduru lairuge ba nang ne nang yam helabani ko nang napara takthoklaga nang warak handrabadi yarui dawri sakhin sana kumpham khangda latlat tawna lembiga singju zarubani ada thengtri sasu sakre noigi singju ase singju samandana noi sakhaw ka to patla dawbani akuna baribna karino haini
ꯁꯥꯎ ꯍꯩꯗꯨ ꯆꯥꯔꯒꯅꯦ ꯑꯃꯨꯛ ꯅꯥꯔꯤꯅꯦ ꯇꯧꯔꯛꯑꯣ ꯑꯗꯨꯒ ꯁꯛꯍꯦꯟ ꯁꯅꯥ ꯈꯨꯝꯂꯨꯗ꯭ꯔꯦ ꯇꯨꯃꯤꯟ ꯆꯥꯛꯈꯨꯝ ꯂꯩꯔꯤꯕ ꯗꯣꯝꯗ ꯆꯪꯈꯤ ꯁꯅꯥꯍꯟꯕꯤꯁꯨ ꯃꯁꯥꯒꯤ ꯃꯇꯨꯡ ꯏꯟꯅꯔꯛꯇꯨꯅ ꯆꯥꯛꯈꯨꯝꯗ ꯆꯪꯂꯛꯏ ꯏꯟꯁꯥꯡ ꯄꯣꯂꯥꯡ ꯑꯗꯨꯗ ꯌꯥꯎꯔꯤꯕ ꯃꯅꯥ ꯃꯁꯤꯡ ꯑꯗꯨ ꯊꯣꯡꯅꯕ ꯁꯦꯝ ꯁꯥꯏ ꯅꯄꯥꯗꯣ ꯍꯜꯂꯛꯂꯒ ꯆꯥꯛ ꯂꯥꯝꯂꯦ ꯍꯥꯏꯔꯔꯅꯤ ꯍꯋꯥꯏ ꯃꯅꯥꯁꯤ ꯑꯣꯏꯅꯅꯦ ꯊꯥꯎ ꯈꯔ ꯉꯧꯁꯤꯜꯂꯒ ꯃꯩꯇꯩ ꯕꯣꯔꯤꯗꯣ ꯊꯥꯛꯂꯒ ꯊꯣꯡꯂꯣ ꯁꯛꯍꯦꯟ ꯁꯅꯥ ꯁꯨꯛꯂꯒ ꯑꯁ ꯆꯥꯅꯤꯡꯗꯦ ꯍꯋꯥꯏ ꯃꯅꯥꯗꯣ ꯑꯩ ꯆꯥꯕ ꯍꯩꯅꯗꯦ ꯍꯥꯎꯅꯗ ꯊꯣꯡꯉꯣ ꯀꯔꯤꯒꯤ ꯍꯩꯅꯔꯣꯏꯗꯧꯔꯤꯕꯅꯣ ꯁꯤꯁꯨ ꯏꯟꯁꯥꯡꯅꯤꯅꯦ ꯃꯤ ꯊꯥꯏꯅꯗꯤ ꯍꯋꯥꯏ ꯃꯅꯥꯕꯨ ꯊꯣꯡꯂꯕ ꯉꯥꯔꯧ ꯌꯥꯎꯗ꯭ꯔꯕꯁꯨ ꯆꯥꯛꯁꯤ ꯄꯨꯈꯝ ꯑꯅꯤꯅꯤ ꯆꯥꯅꯔꯝꯂꯤꯕꯅꯤ ꯑꯣ ꯊꯥꯏꯅꯒꯤ ꯑꯍꯜꯁꯤꯡꯗꯨꯅ ꯆꯥꯕ ꯊꯛꯄ ꯐꯪꯗꯕ ꯑꯍꯥꯎꯕ ꯍꯥꯏꯕꯗꯣ ꯀꯌꯥ ꯊꯣꯏꯅ ꯆꯥꯔꯛꯇꯕ ꯆꯤꯟꯖꯥꯛ ꯁꯨꯅ ꯇꯪꯉꯛꯇꯕ ꯑꯗꯨꯒꯤꯅꯤ ꯊꯥꯏꯅꯒ ꯍꯧꯖꯤꯛꯀꯗꯤ ꯌꯥꯝ ꯈꯦꯠꯅꯔꯦ ꯀꯩꯅꯣ ꯍꯩꯅꯨ ꯇꯔꯦꯡ ꯏꯃꯥ ꯁꯥꯕꯤꯌꯥ ꯉꯥꯡꯗꯅ ꯂꯩꯔꯅꯨ ꯆꯥꯛꯁꯦ ꯃꯩ ꯊꯥꯒꯠꯅꯕ ꯇꯧ ꯅꯄꯥꯗꯣ ꯂꯥꯛꯂꯕꯗꯤ ꯆꯥꯛ ꯂꯣꯏꯔꯝꯗꯦꯅ ꯈꯨ ꯀꯥꯝꯅꯔꯅꯤ ꯄ꯭ꯔꯞ ꯑꯝꯇ ꯊꯣꯡꯅꯕ ꯇꯧꯁꯤꯁꯦ ꯁꯛꯍꯦꯟ ꯁꯅꯥ ꯈꯨꯝꯂꯨꯗ꯭ꯔꯦ ꯆꯥꯛꯇꯨ ꯃꯩ ꯊꯥꯒꯠꯄ ꯍꯧꯈ꯭ꯔꯦ ꯁꯣꯝꯗꯅ ꯗꯥꯁꯨꯃꯇꯤꯅ ꯃꯁꯨꯗ ꯍꯥꯏꯔꯦ ꯏꯁꯨ 이복 와 ꯍꯥꯏꯒꯦ ꯃꯨꯟꯅ ꯇꯥꯎ ꯅꯪ ꯍꯧꯖꯤꯛ ꯄꯥꯈꯪ ꯐꯥꯔꯕꯅꯤ ꯑꯉꯥꯡ ꯅꯠꯇ꯭ꯔꯦ ꯑꯗꯨꯅ ꯅꯕꯣꯛꯅ ꯍꯥꯏꯒꯗꯕꯗꯤ ꯁꯥꯒꯩ ꯑꯁꯤꯒꯤ ꯖꯥꯠ ꯇꯥꯕ ꯌꯥꯕ ꯊꯕꯛ ꯅꯍꯥꯛ ꯇꯧꯕ ꯌꯥꯗꯦꯀꯣ ꯆꯤꯗꯥ ꯃꯕꯣꯛꯇ ꯅꯣꯛꯃꯤ ꯌꯦꯡꯗꯨꯅ ꯑꯕꯣꯛ ꯑꯩꯁꯤꯕꯨ ꯂꯝ ꯌꯥꯝ ꯍꯦꯟꯕ ꯃꯥꯟꯕ꯭ꯔꯅꯦ ꯗꯥꯁꯨꯃꯇꯤ ꯅꯣꯛꯇꯨꯅ ꯍꯦꯟꯗꯦꯗ ꯏꯁꯨꯗꯤ ꯊꯥꯏꯅꯗꯒꯤ ꯍꯧꯅ ꯃꯔꯝ ꯃꯣꯛꯏ ꯅꯤꯡꯉꯥꯏꯁꯨ ꯅꯣꯡꯃꯇ ꯇꯧꯗꯦ ꯁꯥꯎꯕꯁꯨ ꯍꯩꯔꯛꯇꯦ ꯑꯗꯨꯕꯨ ꯏꯁꯨ ꯅꯍꯥꯛ ꯑꯁꯤ ꯅꯔꯤꯡꯖꯦꯜꯗꯤ ꯑꯗꯨꯃꯛ ꯈꯥꯔꯛꯏ ꯄꯥꯝꯈꯤꯕ ꯄꯣꯠꯇ ꯑꯗꯨꯃꯛ ꯃꯤꯇꯥꯏ ꯑꯇꯣꯞꯄ ꯍꯟꯅ ꯌꯦꯡꯒꯟꯗꯦ ꯑꯗꯨꯕꯨ ꯅꯪꯅ ꯄꯥꯝꯃꯤ ꯍꯥꯏꯗꯨꯅ ꯄꯤꯗꯕ ꯌꯥꯗꯦ ꯍꯥꯏꯅ ꯅꯤꯡꯉꯥꯏꯗꯤ ꯅꯣꯡꯃꯇ ꯇꯧꯔꯛꯇꯦ ꯑꯁꯤꯗꯅꯤ ꯑꯕꯣꯛꯅ ꯅꯪꯒꯤ ꯈꯟꯕꯗ ꯑꯃꯨꯛ ꯋꯥꯔꯤꯕꯁꯦ ꯆꯤꯗꯥ ꯇꯞꯅ ꯑꯕꯣꯛ ꯌꯥꯝ ꯈꯟꯖꯤꯟꯒꯅꯨ ꯑꯩꯒꯤꯗꯃꯛ ꯋꯥꯒꯅꯨ ꯏꯁꯣꯔꯅ ꯇꯝꯕ ꯑꯗꯨ ꯃꯔꯥꯏ ꯂꯥꯛꯆꯅꯤꯗ ꯊꯣꯏꯅ ꯈꯜꯂꯨꯅꯨ ꯈꯟꯗꯕ ꯌꯥꯔꯤꯕ꯭ꯔꯗꯣ ꯀꯅꯥ ꯈꯪꯕ ꯅꯪꯅ ꯄꯥꯝꯃꯤꯗꯅ ꯍꯌꯦꯡ ꯑꯩꯈꯣꯏꯅ ꯈꯨꯠ ꯆꯥꯔꯣꯏꯗꯧꯕꯤ ꯑꯃ ꯄꯨꯁꯤꯜꯂꯛꯂꯕꯗꯤ ꯑꯁꯤꯒꯤꯗ ꯈꯟꯕꯗ ꯑꯕꯣꯛꯁꯤ ꯑꯍꯤꯡ ꯇꯨꯝꯕ ꯌꯥꯗꯦ ꯑꯕꯣꯛ ꯅꯪ ꯌꯥꯝ ꯈꯟꯖꯤꯜꯂ ꯃꯥꯜꯂꯦ ꯑꯗꯨꯒꯨꯝꯕꯗ ꯊꯣꯏꯅ ꯍꯦꯟꯅ ꯌꯥꯝ ꯈꯟꯖꯤꯜꯂꯨꯅꯨ ꯅꯁꯨꯅ ꯍꯥꯏꯔꯤꯕꯁꯤ ꯏꯁꯣꯔꯅ ꯇꯝꯕ ꯑꯃ ꯁꯣꯏꯗꯅ ꯂꯥꯛꯀꯅꯤ ꯍꯥꯏꯗꯅ ꯑꯍꯜ ꯑꯣꯏꯔꯛꯂꯒ ꯋꯥꯈꯜ ꯌꯥꯝꯅ ꯈꯟꯖꯤꯟꯕꯁꯦ ꯄꯨꯟꯁꯤ ꯇꯦꯟꯕꯅꯤ ꯑꯗꯨꯅꯕꯣ ꯋꯥꯈꯜ ꯅꯨꯡꯉꯥꯏꯕ ꯈꯜꯂꯒ ꯄꯨꯟꯁꯤ ꯁꯥꯡꯅ ꯍꯤꯡꯈꯤꯗꯧꯅꯤ ꯃꯁꯨꯒꯤ ꯋꯥ ꯇꯥꯔꯒ ꯗꯥꯁꯨꯃꯇꯤ ꯅꯣꯛꯆꯩ ꯁꯤꯗ ꯃꯥꯏꯊꯣꯡꯗꯗꯤ ꯅꯣꯛꯃꯤ ꯇꯧꯖꯩ ꯑꯗꯨꯕꯨ ꯋꯥꯈꯜꯗꯗꯤ ꯃꯥꯒꯤ ꯋꯥꯈꯜ ꯈꯜꯂꯛꯏ ꯃꯤꯄꯥꯏꯕ ꯑꯃꯁꯨ ꯃꯥꯒꯤ ꯃꯁꯥꯗ ꯐꯥꯎꯗꯕ ꯅꯠꯇꯦ ꯑꯗꯨꯕꯨ ꯍꯥꯟꯅꯒꯨꯝ ꯑꯗꯨꯃꯛ ꯋꯥꯈꯜꯗ ꯋꯥꯔꯤꯕꯗꯨꯗꯤ ꯎꯊꯣꯔꯛꯇꯦ ꯃꯊꯪꯒꯤ ꯅꯨꯃꯤꯠꯅꯤ ꯁꯛꯍꯦꯟ ꯁꯅꯥꯒ ꯆꯥꯟꯅꯖꯕꯤ ꯃꯗꯥ ꯊꯣꯏꯕꯤ ꯑꯗꯨ ꯃꯈꯨꯠꯇ ꯀꯔꯤꯅꯣ ꯃꯌꯣꯝ ꯑꯃ ꯄꯥꯏꯔꯗꯨꯅ ꯁꯛꯍꯦꯟ ꯁꯅꯥꯒꯤ ꯅꯥꯛꯇ ꯂꯥꯛꯏ ꯁꯨꯃꯥꯡ ꯑꯗꯨꯗ ꯂꯦꯞ ꯁꯛꯍꯦꯟ ꯁꯅꯥ ꯃꯥꯕꯨ ꯀꯧꯔꯤ ꯁꯛꯍꯦꯟ ꯁꯅꯥ ꯇꯥꯕ꯭ꯔꯣ ꯁꯛꯍꯦꯟ ꯂꯩꯇꯖꯥꯠ ꯏꯃꯥ ꯍꯣꯏ ꯏꯃꯥ ꯏꯃꯨꯡꯗꯒꯤ ꯁꯛꯍꯦꯟ ꯁꯅꯥ ꯊꯣꯔꯛꯇꯨꯅ ꯅꯪ ꯑꯣꯏꯔꯦ ꯑꯩꯗꯤ ꯅꯨꯡꯊꯤꯜ ꯇꯥꯂꯛꯁꯤꯗ ꯂꯥꯛꯂꯤꯕ ꯃꯤꯁꯦ ꯃꯤꯔꯦꯝꯗꯤ ꯁꯣꯏꯗꯅ ꯑꯣꯏꯔꯝꯃꯅꯤꯅ ꯈꯜꯂꯨꯏꯅꯤ ꯑꯗꯨꯒꯗꯤ ꯅꯪ ꯑꯣꯏꯔꯝꯃꯤ ꯊꯣꯏꯕꯤ ꯃꯥꯡꯒꯣꯜꯗꯨꯗ ꯀꯥꯈꯠꯂꯛꯇꯨꯅ ꯍꯣꯏ ꯕꯦꯝꯃ ꯅꯍꯥꯛ ꯊꯛ ꯑꯩꯁꯤ ꯃꯤꯔꯦꯝ ꯍꯥꯏꯕꯗꯣ ꯑꯣꯏꯔꯕ ꯀꯩ ꯂꯩꯔꯒꯦ ꯅꯨꯡꯊꯤꯜꯁꯤꯗ ꯊꯣꯏꯕꯤ ꯃꯈꯨꯠꯅ ꯄꯥꯏꯔꯛꯄ ꯃꯌꯣꯝ ꯑꯗꯨ ꯎꯠꯇꯨꯅ ꯁꯤ ꯊꯤꯜꯂꯛꯏꯅꯤ ꯀꯩꯅꯣ ꯁꯤꯕꯣ ꯊꯣꯏꯕꯤ ꯈꯣꯟꯖꯦꯜ ꯇꯞꯊꯗꯨꯅ ꯀꯅꯥ ꯂꯩꯒꯦ ꯀꯅꯥꯝ ꯂꯩꯇꯦ ꯄꯥꯕ ꯊꯕꯛ ꯆꯠꯈꯤ ꯏꯃꯥꯅ ꯃꯄꯥꯝ ꯆꯠꯈꯤ ꯏꯇꯣꯝꯗꯅꯤ ꯊꯣꯏꯕꯤ ꯋꯥꯏ ꯁꯪꯕꯒꯤ ꯁꯣꯔ ꯑꯃ ꯍꯣꯟꯗꯣꯛꯇꯨꯅ ꯋꯥꯏ ꯍꯦꯛ ꯁꯪꯉꯦ ꯐꯛ ꯑꯃ ꯊꯥꯔꯛꯎ ꯐꯝꯁꯦ ꯐꯛꯄꯨꯗꯤ ꯊꯥꯔꯛꯀꯦ ꯑꯗꯣ ꯀꯩꯅꯣ ꯅꯪꯅ ꯄꯨꯔꯛꯏꯗꯨꯕꯣ ꯍꯥꯟꯅ ꯑꯝꯇ ꯐꯝꯈꯤꯒꯦ ꯑꯗꯨꯒ ꯍꯥꯏꯒꯦ ꯁꯛꯍꯦꯟ ꯁꯅꯥ ꯏꯃꯨꯡꯗꯒꯤ ꯐꯛ ꯂꯧꯊꯣꯛꯂꯨꯗꯨꯅ ꯃꯪꯒꯣꯜ ꯃꯁꯤꯗꯨꯗ ꯊꯥꯏ ꯑꯗꯨꯒ ꯃꯇꯥ ꯑꯅꯤꯗꯨ ꯐꯝꯃꯤꯟꯅꯩ ꯊꯣꯏꯕꯤꯅ ꯅꯣꯏꯒꯤ ꯑꯩꯒ ꯁꯤꯗꯥꯗꯣ ꯑꯩꯒ ꯂꯝꯕꯤꯗ ꯊꯩꯅꯩꯌꯦ ꯁꯣꯔꯥꯠ ꯑꯃ ꯆꯠꯂꯨꯕꯅꯤ ꯍꯥꯏ ꯑꯗ ꯈꯦꯆ꯭ꯔꯤ ꯄꯨꯔꯛꯄꯗꯣ ꯅꯉꯣꯟꯗ ꯄꯤꯕꯤꯌꯨ ꯍꯥꯏꯗꯅ ꯑꯩꯉꯣꯟꯗ ꯄꯤꯔꯝꯕꯅꯤ ꯁꯛꯍꯦꯟ ꯁꯅꯥ ꯃꯥꯏꯊꯣꯡꯗꯣ ꯅꯣꯛꯃꯤ ꯇꯧꯔꯛꯏ ꯊꯣꯏꯕꯤ ꯃꯈꯥ ꯇꯥꯏ ꯅꯪꯒꯤ ꯑꯩꯒ ꯁꯤꯗꯥꯁꯦ ꯕꯥꯃꯣꯟꯅꯤ ꯍꯥꯏꯕꯒꯤ ꯋꯥꯅꯤ ꯕꯥꯃꯣꯟꯗꯤ ꯃꯥꯟꯗꯦꯀꯣ ꯁꯛꯍꯦꯟ ꯁꯅꯥ ꯅꯣꯛꯃꯤ ꯇꯞꯅ ꯃꯥꯟꯗꯕꯅꯤ ꯃꯅꯥꯇꯣꯟꯁꯨ ꯅꯝꯕꯅꯤ ꯃꯃꯤꯠꯁꯨ ꯈꯨꯕꯅꯤ ꯃꯃꯥꯏꯁꯨ ꯄꯥꯛꯄꯅꯤ ꯃꯥꯗꯤ ꯕꯥꯃꯣꯟ ꯀꯩꯁꯨ ꯃꯥꯟꯗꯕꯅꯤ ꯀꯩꯒꯤꯅꯣ ꯈꯪꯗꯦ ꯊꯣꯏꯕꯤ ꯑꯩꯅ ꯃꯥꯁꯦ ꯑꯁꯨꯛ ꯌꯥꯝ ꯅꯨꯡꯁꯤꯔꯤꯁꯦ ꯏꯁꯥꯗꯒꯤ ꯍꯦꯟꯅ ꯑꯩꯅ ꯃꯥꯕꯨ ꯅꯨꯡꯁꯤ ꯃꯥꯒꯤꯗꯃꯛ ꯑꯩ ꯁꯤꯌꯨ ꯍꯥꯏꯔꯕꯁꯨ ꯅꯣꯛꯃꯤ ꯑꯩ ꯁꯤꯕ ꯉꯝꯒꯅꯤ ꯊꯣꯏꯕꯤ ꯃꯇꯥꯗ ꯅꯨꯡꯁꯤꯅ ꯌꯦꯡ ꯃꯤꯄꯥꯏꯅ ꯍꯥꯏ ꯑꯗꯨꯕꯨ ꯁꯅꯥ ꯅꯪꯒ ꯃꯥꯒꯗꯤ ꯙꯔꯃ ꯈꯦꯠꯅꯩ ꯃꯥꯅ ꯕꯥꯃꯣꯟ ꯑꯗꯨꯒ ꯅꯪꯅ ꯃꯩꯇꯩ ꯑꯍꯜ ꯂꯃꯟꯅ ꯅꯕꯥꯅꯤꯒꯤ ꯃꯔꯛꯇ ꯁꯝꯕꯜ ꯑꯃꯗꯤ ꯁꯣꯏꯗꯅ ꯈꯥꯔꯛꯈꯤꯅꯤ ꯁꯛꯍꯦꯟ ꯁꯅꯥ ꯅꯣꯛꯂꯝꯕ ꯃꯤꯅꯣꯛ ꯍꯟꯖꯤꯟꯈꯤ
maithong magsin pirang thang asum na hai khonjal tanik tanik ai di sigani hai di kaino adum nekta hairibudu sangsar sida aina khwaidagi pambu posakse mahakni aduga aina khwaidagi khoidaba pamsabasu mahakni amuktang popa mapop asi thamoina khoidaba pamsaba mahak ai yoyu tamlamdrabadi hei hinglubagi kanade hingbasu ngamloi Thoibi mathwai wazana matabu themi nangi asigum matawsini hena aina nangi dam waba heli seensana nang ka hena khanjindaba tam laibakna tamlamduna nabani thungna basu oisanu misu mayam laisidi maidaiga ba mun galawnaba aduna ka hena khanjingan saghensana tapna asumna oina hanglai Thoibi aigi ado chandan thilakpra thilai aisu chandan thiningi thinsira nang haibra aibu chandan thinbigera ngamariso nuina pana aibu thangjongna kaaga hathidana arembada chandan masama thilubagi punsisia yum pandana pikhamna basoiroi ai ngamjaroi pabaliti malak jing thinsi kaisu hatwi nang saghen nangi ningai sidiba Thoibi ai siningai kanbra kal sarmanadi kande hai Thoibi mamit paina yenglaga yarija angau bisadana amuk lairano noina ba laktringai chandan thinbirage aduga noi aigya sarmana pirakpa khechri si zaraga ai yum hanjakragi adungai ko kwai maru oina thindoriba chandan du buleibra noi mungdi leisa dum sizina daine lei aina tumina kaitel degi leiraklaga lotlaga thamani puthoraki aduna thil koibanati imung da phat chanki aduga puthораklaga Thoibida sandan thilalai anido harau harau noktuna khesri saminai asumna matam madi hauki hauzik phaugi oina sida amadi sakhen sanagi mari asi imung manungi miyoi kanana su khangdri khanglaklagna kamdauba imung anidi aduki matik khenaba imungni amana bamon amana maitai yaklauba sanami laining satba dharma ani asigi khenaba chatnabi samas asigi mayukta lepa ngamdoribra nupa nupi animakna numitu kang numit sakhen sana mayumdagidi mamanabi singa kihom sabu satkani haiduna hairamlaga thoklakpani aduga somdana Thoibiga punna kang singba yauba sidagi lekai da lai laibakta thiliba sandan aduga setliba mapan angangbana moyang pizan hakpa pungau phanek aduga lengbanda thupsinduna yaliba angau masugi inapi napada siliba takhelei dumaga nasidi sakhen sana phasabagi mapa laikhichei anidu Label na kalda leptuna kang singlakpa ngai ngaki matung kang su thorakli anidu sangsinduna kangi thauri paibi yawi sida sakhen sana ubada nokfe tauna cheptha septha yengse sakhen sana masu Jagannath ibungo mabu yengmasa huran chida da yengi Thoibina tu nangya gyasya nangona septha yengli siang sakhen sana momo noktuna aibu yengjabagi ma kada yengani yengjasan ado ibani su kuina dilegumse aibudi phai noi pabado aidi yam kize amuk theng nan jilakpagi phubini ma unaraga halasi laklaga karimta hairamda satpado ai ahing tumba yaro kanga da sumatek ama singlamlaba matung amuk hankre sida sakhen sanada mabu ngairamu haidana ingit tawrami sakhen sana su mangak nomi ngairamge haina asumna Thoibi mabani lambel na kalda leptuna sida lakpa ngai ngaki matung sida sulaktuna nukmi manakta lepnai Thoibi sida lakpada wakangbi saduna nakalda satokhi chidana thaurani se manba khaknatabi asengmagi su thaurani oiresiro sahen sana ikairap tawna adumba aibu ikaihanba wado haiganu haiba natro chida sahen sanada nungsina yengduna chandan thinbado yam paksai nangna thilira nate Thoibina aidi thinba haite chida nokpe taw adubu kaido aina thilaga loiri sakhen sana jinglapna hai aigia nang sidiba sarma ko thali kai kona kauni hausikau ngasika kau atung hairoi kona kau geba sana haiba mingsi toina kaudi marak kaubani sakhen sana sida da yengbudi ngamda lukthaduna tapna kauni sarma sida nokpe tawi kari sohaida makuna pairakpa mangal pareng adu sakhen sanada phat huksinduna yansinki hauki loiki nungsiraba mikup adusu mikup aduda khalude
ꯃꯊꯪꯒꯤ ꯃꯤꯀꯨꯞꯇ ꯀꯔꯤ ꯑꯣꯏꯔꯛꯄ ꯀꯔꯤ ꯊꯣꯛꯂꯛꯄ ꯈꯟꯖꯤꯜꯂꯨꯗꯦ ꯑꯗꯨꯕꯨ ꯁꯛꯍꯦꯟꯁꯅꯥ ꯃꯥꯅ ꯈ꯭ꯋꯥꯏꯗꯒꯤ ꯀꯤꯖꯕ ꯃꯤꯀꯨꯞ ꯑꯗꯨ ꯊꯪꯅꯕ ꯃꯤꯀꯨꯞꯇ ꯂꯥꯛꯂꯔꯤ ꯊꯣꯛꯂꯔꯤ ꯇꯥꯔꯔꯤ ꯇꯥꯅꯤꯡꯗꯕ ꯋꯥꯍꯩꯗꯨ ꯁꯅꯥꯍꯟꯕꯤ ꯃꯁꯥꯕꯨ ꯉꯥꯡꯂꯤ ꯃꯍꯥꯛ ꯁꯥꯎꯅ ꯉꯥꯡꯂꯤ ꯅꯍꯥꯛ ꯑꯁꯤ ꯀꯔꯝꯕ ꯁꯥꯒꯩꯒꯤ ꯀꯔꯝꯕ ꯃꯆꯥꯅꯣ ꯍꯥꯏꯕ ꯅꯍꯥꯛ ꯀꯔꯤꯒꯤ ꯀꯥꯎꯏ ꯁꯥꯒꯩ ꯆꯦꯟꯊꯅꯕ ꯅꯍꯥꯛ ꯀꯔꯤꯒꯤ ꯇꯧꯔꯤꯕꯅꯣ ꯁꯛꯍꯦꯟꯁꯅꯥ ꯈꯨꯝꯗꯦ ꯃꯍꯥꯛ ꯇꯨꯃꯤꯟꯅ ꯂꯩ ꯁꯛꯍꯦꯟꯁꯅꯥꯒ ꯁꯤꯗꯥꯒ ꯀꯥꯡ ꯅꯨꯃꯤꯠꯇ ꯎꯅꯈꯤꯕꯗꯨ ꯁꯥꯒꯩꯒꯤ ꯃꯅꯦ ꯑꯃꯅ ꯎꯍꯧꯕꯗꯒꯤ ꯂꯥꯛꯇꯨꯅ ꯁꯅꯥꯍꯟꯕꯤꯗ ꯄꯥꯎ ꯇꯝꯂꯔꯕꯅꯤ ꯑꯗꯨꯒꯤꯅꯤ ꯁꯅꯥꯍꯟꯕꯤ ꯃꯥꯅ ꯃꯩ ꯍꯧꯗꯨꯅ ꯁꯥꯎꯔꯤꯕ ꯅꯠꯇꯦ ꯑꯩꯅ ꯍꯥꯏꯕꯗꯤ ꯕꯥꯃꯣꯟ ꯅꯨꯄꯥꯗꯨ ꯅꯠꯇ꯭ꯔꯕꯗꯤ ꯅꯪ ꯅꯨꯄꯥ ꯑꯃꯇ ꯂꯩꯖꯗ꯭ꯔꯕ꯭ꯔꯥ ꯍꯥꯏꯕ ꯅꯪꯅꯦ ꯅꯪ ꯅꯄꯥ ꯈꯪꯗ꯭ꯔꯤꯉꯩ ꯈꯣꯡꯐꯝ ꯑꯗꯣ ꯄ꯭ꯔꯔꯛ ꯍꯟꯗꯣꯛꯆꯧ ꯍꯥꯏꯔꯤꯕꯁꯤꯅꯤ ꯁꯛꯍꯦꯟꯁꯅꯥ ꯃꯃꯥꯗ ꯌꯦꯡ ꯑꯀꯤꯕ ꯂꯩꯇ ꯈꯨꯝꯃꯤ ꯏꯃꯥ ꯅꯁꯥꯒꯤ ꯊꯋꯥꯏ ꯑꯁꯦ ꯏꯃꯥꯅ ꯊꯥꯎ ꯍꯥꯏꯔꯕꯗꯤ ꯑꯩ ꯍꯔꯥꯎ ꯊꯋꯥꯏꯁꯤ ꯊꯥꯗꯣꯛꯄ ꯉꯝꯒꯅꯤ ꯑꯗꯨꯕꯨ ꯃꯥꯕꯨ ꯊꯥꯗꯣꯛꯄꯗꯤ ꯅꯁꯥ ꯉꯝꯖꯔꯣꯏ ꯑꯩ ꯉꯝꯂꯣꯏ ꯏꯃꯥ ꯈꯪꯍꯧꯗꯦ ꯁꯅꯥꯍꯟꯕꯤꯅ ꯃꯁꯥꯒꯤ ꯊꯣꯠꯂꯕ ꯈꯖꯥꯏ ꯑꯗꯨꯗ ꯈꯨꯄꯥꯛꯅ ꯊꯥꯖꯤꯟꯈꯤꯕ ꯌꯥꯝ ꯀꯦꯠꯄꯤ ꯈꯪꯕ꯭ꯔꯥ ꯅꯪ ꯅꯍꯥꯛꯇ ꯅꯄꯥꯒꯤ ꯏꯖꯠ ꯂꯣꯏꯍꯜꯂꯒꯦ ꯍꯥꯏꯔꯤꯕ꯭ꯔꯥ ꯅꯪ ꯁꯛꯍꯦꯟꯕꯤ ꯀꯞꯄꯗꯤ ꯀꯞꯇꯦ ꯃꯁꯤꯜ ꯑꯗꯨꯗꯒꯤ ꯃꯃꯥꯗ ꯌꯦꯡ ꯑꯁꯤꯃꯗꯤ ꯍꯥꯏꯔꯛꯏ ꯅꯨꯡꯁꯤꯕꯁꯤꯕꯨ ꯙꯔꯃꯅ ꯈꯥꯏꯕ꯭ꯔꯥ ꯏꯃꯥ ꯃꯁꯤꯜ ꯑꯁꯤ ꯈꯨꯝꯗꯅꯒꯁꯨ ꯇꯧ ꯍꯩ ꯋꯥꯔꯛꯇꯕꯤ ꯅꯪ ꯅꯨꯡꯁꯤꯕ ꯌꯥꯝ ꯈꯪꯕ꯭ꯔꯥ ꯍꯥ ꯅꯨꯡꯁꯤꯕ ꯌꯥꯝ ꯈꯪꯕ꯭ꯔꯣ ꯅꯪ ꯁꯛꯍꯦꯟꯁꯅꯥ ꯈꯨꯝꯂꯝꯗꯦ ꯇꯨꯃꯤꯟ ꯃꯥꯒꯤ ꯀꯥꯗ ꯆꯪꯈꯤ ꯁꯅꯥꯍꯟꯕꯤ ꯁꯥꯎꯅ ꯂꯥꯎꯏ ꯃꯈꯥ ꯇꯥꯅ ꯅꯃꯥꯅꯄꯥ ꯑꯩꯈꯣꯏꯒꯤ ꯃꯥꯌꯣꯛꯇ ꯂꯦꯞꯈꯤ ꯈꯜꯂꯕ ꯅꯪ ꯑꯩꯕꯨ ꯐꯠꯇꯦ ꯍꯥꯏꯒꯅꯨ ꯀꯥ ꯃꯅꯨꯡꯗꯅꯤ ꯁꯛꯍꯦꯟꯁꯅꯥ ꯃꯈꯣꯡ ꯌꯥꯟꯊ ꯐꯃꯨꯡ ꯑꯗꯨꯗ ꯐꯝꯂꯒ ꯃꯆꯤꯟꯗ ꯃꯨꯔꯨꯝ ꯁꯣꯜꯂꯤ ꯁꯣꯟꯅ ꯃꯄꯤꯁꯨ ꯇꯨꯞ ꯇꯥꯕ ꯂꯦꯞꯇꯦ ꯌꯥꯕ꯭ꯔꯥ ꯁꯤ ꯍꯦꯛꯇ ꯌꯥꯕ꯭ꯔꯥ ꯃꯣꯏꯒꯤ ꯙꯔꯃꯅ ꯑꯩꯒꯤ ꯅꯨꯡꯁꯤꯕꯁꯤꯕꯨ ꯃꯨꯊꯠꯀꯣ ꯍꯥꯏꯔꯒ ꯍꯦꯛꯇ ꯌꯥꯒꯗ꯭ꯔꯥ ꯉꯝꯃꯣꯏ ꯑꯩꯗꯤ ꯉꯝꯃꯣꯏ ꯑꯩꯗꯤ ꯁꯔꯃ ꯅꯨꯡꯁꯤ ꯑꯩꯗꯤ ꯉꯝꯂꯣꯏ ꯑꯩ ꯁꯨꯛꯉꯝ ꯉꯝꯂꯣꯏ ꯅꯨꯃꯤꯠ ꯑꯁꯤꯗꯒꯤ ꯍꯧꯅ ꯃꯃꯥꯅ ꯀꯣꯏꯁꯦꯟ ꯁꯦꯟꯅꯕꯗꯒꯤ ꯁꯛꯍꯦꯟꯁꯅꯥ ꯁꯤꯗꯥꯒ ꯎꯅꯕ ꯐꯪꯂꯝꯗꯦ ꯀꯨꯏꯔꯦ ꯍꯞꯇꯥ ꯐꯥꯔꯛꯀꯗꯧꯔꯤ ꯁꯤꯗꯥꯒ ꯎꯅꯗꯕ ꯁꯣꯝꯗ ꯁꯤꯗ ꯁꯛꯍꯦꯟꯁꯅꯥꯒ ꯄꯥꯎ ꯐꯥꯎꯅꯕ ꯉꯝꯗꯕꯗꯨꯗ ꯆꯤꯊꯤ ꯑꯃ ꯏꯗꯨꯅ ꯊꯣꯏꯕꯤꯒꯤ ꯈꯨꯠꯊꯥꯡꯗ ꯄꯤꯔꯛꯂꯝꯃꯤ ꯊꯣꯏꯕꯤꯁꯨ ꯈꯪꯂꯕꯅꯤ ꯁꯅꯥꯍꯟꯕꯤꯅ ꯁꯛꯍꯦꯟꯁꯅꯥ ꯑꯃꯗꯤ ꯁꯤꯗꯥꯒꯤ ꯃꯇꯥꯡꯗ ꯋꯥꯐꯝ ꯄꯨꯝꯕ ꯈꯪꯕꯗꯒꯤ ꯁꯛꯍꯦꯟꯁꯅꯥꯕꯨ ꯀꯣꯏꯁꯦꯟ ꯁꯦꯟꯅꯗꯨꯅ ꯊꯝꯃꯤ ꯍꯥꯏꯕꯁꯤ ꯃꯥꯁꯨ ꯃꯇꯥꯅ ꯋꯥꯔꯝꯒꯗꯕꯗꯨ ꯈꯪꯕꯅ ꯇꯥꯟꯖꯥ ꯑꯃ ꯌꯦꯡꯗꯨꯅ ꯁꯅꯥꯍꯟꯕꯤ ꯎꯗ꯭ꯔꯤꯉꯩ ꯆꯤꯊꯤꯗꯨ ꯁꯛꯍꯦꯟꯁꯅꯥꯗ ꯄꯤꯔꯝꯃꯤ ꯁꯤꯗꯥꯒꯤ ꯃꯇꯥꯡꯗ ꯋꯥꯐꯝ ꯑꯃꯠꯇ ꯄꯜꯂꯝꯕ ꯇꯧꯗ ꯆꯤꯊꯤꯗꯨ ꯄꯤꯔꯝꯂꯒ ꯃꯍꯥꯛ ꯑꯃꯨꯛ ꯍꯟꯈꯤ ꯅꯨꯃꯤꯗꯥꯡ ꯃꯃꯥꯍꯣꯏ ꯇꯨꯝꯅꯈ꯭ꯔꯕ ꯇꯥꯟꯖꯥ ꯌꯦꯡ ꯊꯣꯏꯕꯤꯅ ꯄꯤꯔꯝꯕ ꯆꯤꯊꯤꯗꯨ ꯄꯨꯗꯣꯟ ꯊꯥꯟꯗꯨꯅ ꯁꯛꯍꯦꯟꯁꯅꯥ ꯄꯥꯕ ꯍꯧꯔꯛꯏ ꯁꯅꯥ ꯊꯣꯏꯕꯤ ꯍꯧꯔꯛꯄꯗ ꯏꯔꯝꯂꯤꯕ ꯃꯤꯡ ꯑꯗꯨꯅ ꯑꯗꯨꯝ ꯄꯨꯛꯅꯤꯡ ꯅꯨꯡꯁꯤꯍꯟꯗꯨꯅ ꯁꯤꯟꯊꯈ꯭ꯔꯦ ꯄꯤꯔꯥꯡ ꯃꯥꯁꯨ ꯁꯛꯍꯦꯟꯁꯅꯥ ꯃꯈꯥ ꯇꯥꯅ ꯄꯥꯅꯕ ꯍꯣꯠꯅꯩ ꯑꯩ ꯇꯣꯏꯅ ꯅꯣꯏꯒꯤ ꯂꯩꯀꯥꯏꯗ ꯂꯥꯛꯇꯨꯅ ꯅꯪꯕꯨ ꯌꯦꯡꯂꯩ ꯑꯗꯨꯕꯨ ꯅꯪꯗꯤ ꯅꯣꯡꯃꯇꯁꯨ ꯎꯒꯤ ꯐꯪꯈꯤꯗ꯭ꯔꯦ ꯇꯨꯝꯂꯝꯗꯥꯏ ꯍꯦꯛ ꯈꯜꯂꯤ ꯅꯪꯕꯨ ꯅꯥꯔꯕ ꯖꯥꯠꯂ ꯀꯔꯤ ꯇꯧꯔꯕꯅꯣ ꯍꯥꯏꯅ ꯑꯁꯤꯗ ꯈꯟꯕꯗ ꯑꯩ ꯑꯍꯤꯡ ꯇꯨꯝꯕ ꯌꯥꯗꯦ ꯑꯗꯨꯕꯨ ꯊꯣꯏꯕꯤꯗ ꯍꯪꯕꯗ ꯅꯪ ꯀꯔꯤꯁꯨ ꯇꯧꯗꯦ ꯍꯥꯏ ꯁꯅꯥ ꯅꯪ ꯅꯥꯒꯅꯨ ꯅꯪ ꯋꯥꯒꯅꯨ ꯅꯪꯅ ꯋꯥꯒꯗꯕ ꯈꯨꯗꯤꯡ ꯑꯩꯅ ꯑꯣꯏꯅ ꯃꯍꯨꯠ ꯁꯤꯟ ꯆꯩꯅꯥ ꯈꯨꯗꯤꯡ ꯑꯩꯅ ꯑꯣꯏꯅ ꯐꯪꯈꯤ ꯑꯔꯣꯏꯕ ꯑꯣꯏꯅ ꯁꯛꯍꯦꯟ ꯅꯪ ꯑꯩꯒꯤꯗꯃꯛ ꯏꯃꯥ ꯄꯥꯎꯒ ꯃꯨꯛꯅꯒꯅꯨ ꯃꯤꯅ ꯑꯩꯒꯤ ꯁꯅꯥꯗꯣ ꯂꯝ ꯍꯦꯜꯂꯤ ꯃꯃꯥ ꯃꯄꯥꯅ ꯍꯥꯏꯕ ꯏꯟꯗꯦ ꯍꯥꯏꯅ ꯍꯥꯏꯅꯕꯗꯣ ꯃꯗꯨꯒꯤ ꯋꯥꯍꯩꯗꯨ ꯑꯩ ꯇꯥꯕ ꯉꯝꯂꯣꯏ ꯑꯩꯒꯤ ꯁꯅꯥꯗꯤ ꯂꯝ ꯍꯦꯟꯗꯕꯅꯤ ꯃꯔꯝ ꯃꯣꯛꯄꯤꯅꯤ ꯁꯅꯥ ꯅꯪ ꯂꯝ ꯍꯦꯟꯒꯅꯨꯀꯣ ꯂꯝ ꯍꯦꯟꯒꯅꯨ ꯁꯦꯃꯥꯏ ꯑꯗꯨ ꯂꯣꯏꯔꯝꯗꯥꯏ ꯏꯔꯤꯕ ꯃꯨꯛ ꯑꯗꯨ ꯈꯖꯤꯛ ꯆꯥꯏꯊꯣꯛꯂꯝꯃꯤ ꯌꯦꯡꯕꯗ ꯑꯗꯨꯝ ꯈꯪꯕ ꯉꯝꯃꯤ ꯄꯤꯔꯥꯡ ꯃꯔꯤꯛ ꯈꯔ ꯁꯦꯃꯥꯏꯗꯨꯗ ꯇꯥꯁꯤꯟꯈ꯭ꯔꯦ ꯍꯥꯏꯕ ꯃꯗꯨ ꯎꯔꯨꯕꯗꯒꯤ ꯍꯦꯟꯅ ꯅꯨꯄꯤ ꯃꯥꯗꯤ ꯊꯃꯣꯏ ꯀꯥꯏꯕ ꯍꯦꯟꯈ꯭ꯔꯦ ꯆꯦ ꯑꯗꯨꯕꯨ ꯃꯊꯥꯗ ꯆꯦꯠꯅ ꯀꯣꯟꯁꯤꯟ ꯍꯤꯛ ꯀꯞꯄꯤ ꯀꯔꯤꯒꯤꯅꯣ ꯍꯟꯖꯤꯟ ꯑꯩꯕꯨ ꯅꯨꯡꯁꯤꯕ ꯐꯥꯎꯍꯜꯂꯤꯕ ꯀꯔꯤꯒꯤꯅꯣ ꯑꯩꯁꯦ ꯇꯁꯦꯡꯅ ꯉꯥꯎꯔꯦ ꯅꯪꯕꯨ ꯅꯨꯡꯁꯤꯕꯅ ꯑꯩꯁꯦ ꯑꯉꯥꯎꯕꯤ ꯑꯣꯏꯔꯦ ꯑꯉꯥꯎꯕꯤ ꯑꯩꯒꯤ ꯄꯨꯟꯁꯤꯁꯤꯗ ꯑꯁꯨꯛ ꯅꯨꯡꯁꯤꯕ ꯅꯪꯁꯦ ꯀꯔꯤꯒꯤ ꯊꯦꯡꯅꯍꯜꯂꯝꯂꯤꯕꯅꯣ ꯑꯍꯤꯡꯗꯨꯃ ꯃꯤꯀꯨꯞ ꯑꯃꯠꯇꯁꯨ ꯇꯨꯝꯊꯗ ꯋꯥꯈꯜꯒꯤ ꯏꯄꯥꯛꯇ ꯇꯥꯎꯗꯨꯅ ꯆꯤꯊꯤ ꯑꯗꯨ ꯀꯣꯟꯗꯨꯅ ꯑꯗꯨꯃꯛ ꯂꯩꯈꯤ ꯍꯧꯈꯤ ꯑꯍꯤꯡꯗꯨꯃꯁꯨ ꯗꯥꯁꯨꯃꯇꯤ ꯃꯁꯨꯒꯤ ꯅꯥꯛꯇ ꯆꯪꯂꯛꯇꯨꯅ ꯋꯥ ꯀꯌా ꯍꯥꯏꯔꯩ ꯁꯤꯗꯥꯁꯨ ꯑꯗꯨꯃꯛ ꯍꯣꯏ ꯃꯥꯏ ꯀꯔꯤꯁꯨ ꯍꯥꯏꯗ ꯇꯥꯔꯤ ꯏꯁꯨꯅ ꯇꯧꯕ ꯊꯕꯛ ꯈꯨꯗꯤꯡ ꯑꯕꯣꯛ ꯂꯣꯏꯅ ꯈꯪꯏ ꯀꯅꯥꯒ ꯀꯔꯤ ꯂꯣꯏꯅꯔꯤ ꯇꯤꯟꯅꯔꯤ ꯍꯥꯏꯕꯁꯨ ꯑꯕꯣꯛ ꯂꯣꯏꯅ ꯈꯪꯏ ꯑꯗꯨꯕꯨ ꯏꯁꯨ ꯑꯣꯏꯔꯣꯏꯗꯕ ꯌꯥꯔꯣꯏꯗꯧꯕ ꯊꯕꯛꯇꯗꯤ ꯅꯊꯧꯅꯥ ꯎꯠꯀꯅꯤ ꯃꯗꯨꯅ ꯀꯔꯤꯁꯨ ꯑꯐꯕ ꯄꯣꯠꯂꯣꯏ ꯑꯃ ꯑꯣꯏꯔꯛꯂꯣꯏ ꯁꯥꯒꯩ ꯖꯥꯠ ꯇꯥꯔꯒ ꯇꯣꯛꯀꯅꯤ
Napabungbu norokta singthage haina nangna khangano. Aikhoigidi nathantani isu ani subasu nate. Aduna abokti penthokba haibadu ngamloi. Nang wakhal munna khaluko abokti aina kalingai nangbu Brahman ningol amaga luhongbirage haina khalli. Nangi mot kari leiba haibadusu abokta khanghala. Adubu oiroida wakhaldi khandabana phaiku nasa waraga tokani. Dasumati masunu hoi mai karisu hairaktabaduda magi haigadoba khara hairamlaga thoki. Sida hausisu tumin lei masi lengda tumin mahak phamli. Somdasu anam kanbi masagi matau uraga Sanahal bi hena asawbadu helai. Masagi wafam pumba haidabadi yadabanina mapureiba oiriba mangondasu wafam khuding khanghalabani. Chauba phana sauninglabasuma masadadi karisu hairujri. Adugi mahut masabu makhoina pamba nupada thajakhinaba sillangi. Mama mapana mabu thajanabu hotnarakpasida sakhensana pendraduna kaptuna hai. Karigino imaga pabugana nasaya pamdaba thabak ase sumnamduna tawnabu hotnariba. Masi nachai thamoisina pilamgani haina takhoina khan. Chauba saurapna taning aina taningde haribasi. Nangna tawramliba tawge haina khaliba thabak adudi aikhoina pamlamgani haina nangna khanbra. Aikhoina sili langlibase nangi phanaba. Sagai zat tadana khanglabra. Masida nangna yaningma yaningdabagi mathau tade. Nangse aikhoigi isani. Masa ama oina mama mapagi aningba pambadi nahaksu harau harau yagadabani. Gamloi baba nasadi ngamzaroi. Aidi mahak natana kanabasu hana yengba ngamzaroi. Punsilabi chatminaba ngamzaroi. Chauba saw masi aigi singthaktaga khumdana tawine. Masi daramasu tingnadaba nupa adugidamak nang napaibudi karisu leitana khallene nang. Sakhensana he kappi. Upai leita mahak kaptuna khangi. Mama mapa oiba makhoidi masagi pirang adu urabasu usinna khijri. Athupa matamda masasibu luhongna basilli. Sakhensana mapaga ngangkhatna kiba numit adudagi wa ngangkhijri tumin mahak lai. Luhong base pami pamdi haibasu mahak hai khijri. Masana tumin lai kibadu mama mapa anidi moina siliba sida yaraboi khan masabu kupsen chenarambadu lepkri. Nongma sakhensana tanza yengduna yumdagi thorai kuire mahak mapal thokidaba prap thoibigi nakta laktuna angang thaduna pausil hanki mapau ama lakpada panthada sida magi ka gari du thauduna lai ngairami madom tarat ngasi su mahausagum mahakna hana mabu ngairami eka gari dagi tapna kumtha changlai manak tamna kuina urudraba saktam adu uba phangbada thingduna lairamba pirang mahak adu tapna sinthaduna kaurai Aikya sida sangsilaktuna pirang adu taithoktuna tapna hai kaptana da leirabro namit kase ipom lei sakhensana mikup adu nungsibani helaktuna sida da chetna konduna kappi sida masu sakhensana gi makok aduda tapna nanthaduna themi nungsina themi nayak adumna kaplaba matung tapna thoraktuna hai chalasi kadaida khangde mama Ibani hingminabada kananas athingba pirak loidabu mapamda sida sor asangba mo hondoktuna hai tapna hai luhumba kuijra haiba pawtai kanagi luhumba ai khangde aigi sithigi warolado sana napu loiba phawba padrabra pai nutigi pai numit khudingi pai aduga kauzan tibi oibagi kauribra sakhensana puba thangba ngamlaktraduna kaptuna hai Oiningbo oisana, lakningba laksana. Tangidamakti, ay khudingmak mayoknagani. Tangidamakni, ayna hinglibase. Nupa oirabasu mahak kapninglai, adubu madu yade khan khangzinduna nokfet tawna hai. Sana, atay karimda khalun, punsise karimna te haina khalu. Isorna pirakpa tamlakpa aduga iroinana adumak nokna satpa tamgadabani thangna leibi oyu. Sakhensana, hik adumak kappi. Sida yengba ngamsade sakhensana-gi tengtha khol mahak taba ngamde phanakana thingduna thamba pirangni adubu ngamlaktraduna sintharai mahaksu khonjel tanik hairai kamkano aigidama nang kamkano punsisida khwaidagi pamuba posakse nahakna sarma
ꯃꯁꯤ ꯅꯪꯅ ꯀꯔꯤꯒꯤ ꯈꯪꯗꯕꯅꯣ? ꯅꯪ ꯌꯥꯎꯅ ꯑꯩꯁꯤꯕꯨ ꯌꯦꯡꯕ ꯉꯝꯒꯅꯤ ꯍꯥꯏꯅ ꯅꯪꯅ ꯈꯟꯕ꯭ꯔꯥ? ꯅꯪꯅ ꯇꯔꯥꯏ ꯀꯔꯤꯁꯨ ꯈꯟꯒꯅꯣ ꯍꯥꯏꯔꯒ ꯍꯦꯛꯇ ꯌꯥꯒꯗ꯭ꯔꯣ? ꯈꯨꯝꯃꯣ, ꯌꯥꯒꯗ꯭ꯔꯣ? ꯆꯤꯗꯥ ꯄꯤꯔꯥꯡꯊꯥꯡ ꯅꯨꯡꯁꯤꯅ ꯌꯦꯡꯗꯨꯅ ꯈꯨꯝꯃꯤ. ꯁꯅꯥ, ꯑꯗꯨꯝꯅ ꯑꯀꯟꯕ ꯋꯥꯗꯣ ꯅꯪꯕꯨ ꯍꯥꯏꯔꯅꯨ ꯀꯩꯗꯧꯒꯦ? ꯁꯔꯃ, ꯑꯩꯕꯨ ꯄꯨꯗꯨꯅ ꯆꯠꯂꯣ ꯀꯩꯗꯧꯒꯦ? ꯑꯩꯒꯤꯗꯃꯛ ꯅꯪꯅ ꯄꯨꯟꯁꯤ ꯆꯨꯞꯄ ꯀꯞꯂꯒ ꯅꯥꯏꯇꯣꯝ ꯇꯥꯅ ꯂꯦꯟꯒꯗꯧꯕꯒꯤ ꯁꯔꯨꯛ ꯃꯤꯀꯨꯞ ꯈꯔ ꯅꯪꯅ ꯊꯃꯣꯏ ꯁꯣꯛꯅ ꯀꯞꯄꯁꯦ ꯃꯁꯤ ꯑꯣꯏꯅ ꯑꯩ ꯌꯦꯡꯒꯦ. ꯑꯗꯨꯗꯤ ꯅꯪ ꯂꯦꯞꯂꯕ꯭ꯔꯥ? ꯑꯩꯕꯨ ꯊꯥꯗꯣꯛꯂꯒꯦ ꯍꯥꯏꯅ ꯅꯪ ꯂꯦꯞꯂꯕ꯭ꯔꯥ? ꯅꯪꯒꯤ ꯌꯥꯏꯐꯅꯕꯒꯤꯗꯃꯛ ꯑꯩ ꯈꯨꯗꯤꯡꯃꯛ ꯂꯦꯞꯂꯕꯅꯤ. ꯑꯩꯒ ꯍꯤꯡꯃꯤꯟꯅꯔꯒ ꯅꯪꯅ ꯅꯣꯔꯣꯛꯇ ꯍꯤꯡꯒꯗꯧꯕꯒꯤ ꯁꯔꯨꯛ. ꯁꯅꯥ, ꯅꯪ ꯂꯝꯂꯥꯟꯕ ꯃꯍꯥꯛꯀꯤ ꯃꯅꯥꯛꯇ ꯄꯨꯟꯁꯤꯒꯤ ꯑꯣꯏꯅ ꯃꯍꯥꯔꯥꯅꯤ ꯑꯃꯒꯨꯝ ꯍꯤꯡꯂꯨꯕꯗꯨꯅ ꯍꯦꯟꯅ ꯑꯩꯅ ꯑꯩꯒꯤ ꯊꯃꯣꯏꯁꯤꯅ ꯄꯥꯝꯃꯤ. ꯅꯪꯒꯤ ꯅꯐꯝꯗ ꯑꯋꯥꯕ ꯑꯃꯠꯇ ꯑꯩꯅ ꯈꯨꯗꯣꯜ ꯇꯝꯅꯤꯡꯗꯦ. ꯅꯪꯒꯕꯨ ꯍꯤꯡꯃꯤꯟꯅꯕ ꯐꯪꯂꯕꯗꯤ ꯃꯤꯅꯥꯏ ꯐꯥꯎꯕ ꯅꯣꯛꯅ ꯑꯣꯏꯒꯤ ꯈꯜꯂꯤꯕ ꯑꯩꯉꯣꯟꯗ ꯅꯪꯅ ꯍꯥꯏꯔꯤꯕꯗꯨꯕꯨ ꯀꯩꯅꯣ? ꯆꯤꯗꯥ ꯈꯨꯝꯗꯦ. ꯃꯃꯥꯏ ꯂꯩꯊꯣꯛꯇꯨꯅ ꯃꯍꯥꯛ ꯆꯠꯄ ꯍꯧꯏ. ꯆꯠꯅ ꯃꯄꯤꯁꯨ ꯇꯥꯔꯤ. ꯃꯍꯥꯛ ꯀꯞꯂꯤ. ꯁꯛꯍꯦꯟꯁꯅꯥ ꯇꯥꯟꯅꯔꯛꯇꯨꯅ ꯈꯨꯗꯥꯡ ꯑꯗꯨ ꯐꯥꯔꯛꯏ. ꯑꯩꯕꯨ ꯄꯨꯗꯨꯅ ꯆꯠꯂꯣ. ꯆꯤꯗꯥ ꯃꯃꯥꯏꯗꯤ ꯑꯣꯟꯊꯣꯔꯛꯇ ꯈꯨꯝꯂꯛꯏ. ꯈꯣꯟꯖꯦꯜꯗꯨ ꯇꯅꯤꯛ. ꯑꯩꯕꯨ ꯋꯥꯔꯧ. ꯑꯩꯕꯨ ꯅꯪꯅ ꯌꯥꯝꯅ ꯋꯥꯔꯧ. ꯑꯗꯨꯕꯨ ꯁꯅꯥ, ꯍꯟꯗꯛ ꯃꯄꯣꯛꯁꯤꯃꯒꯤꯗꯤ ꯈꯥꯔꯤꯕ ꯅꯨꯡꯁꯤ ꯁꯝꯕꯜ ꯑꯁꯦ ꯅꯨꯄꯥ ꯑꯃ ꯑꯣꯏꯅ ꯑꯩꯅ ꯁꯤꯗꯣꯛꯄ ꯉꯝꯂꯣꯏꯗꯧꯔꯦ. ꯙꯔꯃ ꯃꯍꯥꯛꯀꯤ ꯂꯤꯄꯨꯟꯅ ꯑꯩꯒꯤ ꯊꯧꯅꯥ ꯄꯨꯝꯕ ꯃꯍꯥꯛꯅ ꯐꯥꯖꯤꯟꯗꯨꯅ ꯊꯝꯈ꯭ꯔꯦ. ꯑꯩ ꯄꯥꯡꯒꯜ ꯊꯣꯛꯄ ꯉꯝꯗ꯭ꯔꯦ. ꯑꯗꯨꯕꯨ ꯁꯅꯥ, ꯃꯊꯪ ꯃꯄꯣꯛ ꯑꯗꯨꯅ ꯂꯩꯔꯝꯂꯕ ꯑꯩ ꯅꯪꯒꯤꯗꯃꯛ ꯊꯧꯅꯥ ꯐꯅ ꯑꯩ ꯂꯦꯞꯄ ꯉꯝꯕ ꯑꯣꯏꯒꯦ. ꯅꯪꯕꯨ ꯄꯨꯗꯨꯅ ꯆꯠꯄ ꯑꯩ ꯉꯝꯕ ꯑꯣꯏꯒꯦ. ꯋꯥꯍꯩꯁꯤ ꯍꯥꯏꯔꯝ ꯆꯠꯈꯤ. ꯍꯟꯅ ꯌꯦꯡꯂꯝꯗ ꯃꯍꯥꯛ ꯑꯗꯨ ꯆꯠꯈꯤ. ꯁꯛꯍꯦꯟꯁꯅꯥ ꯂꯩꯃꯥꯏꯗ ꯐꯝꯊ ꯄꯤꯔꯥꯡꯂꯛꯇ ꯃꯣꯃꯣꯟ ꯅꯣꯛꯅ ꯆꯠꯈꯤꯕ ꯃꯥꯕꯨ ꯌꯦꯡꯗꯨꯅ ꯐꯝꯂꯤ. ꯅꯣꯛꯃꯤ ꯃꯁꯤꯟꯗꯁꯨ ꯁꯣꯜꯂꯤ. ꯃꯊꯪ ꯃꯄꯣꯛ ꯍꯥꯏꯕ, ꯃꯊꯪ ꯃꯄꯣꯛꯇꯗꯤ ꯅꯪꯅ ꯑꯩꯕꯨ ꯄꯨꯗꯨꯅ ꯆꯠꯀꯅꯤ ꯍꯥꯏꯕ. ꯃꯊꯪ ꯃꯄꯣꯛ. ꯁꯛꯍꯦꯟꯁꯅꯥ ꯃꯆꯤꯟꯗ ꯁꯣꯟꯅ ꯐꯝꯂꯝꯕꯗꯒꯤ ꯐꯨꯛ ꯍꯧꯒꯠꯇꯨꯅ ꯆꯨꯝꯗ꯭ꯔꯤꯡ ꯂꯥꯛꯏ. ꯈꯔ ꯆꯠꯂꯒ ꯂꯥꯛꯂꯤꯕꯗꯨ ꯌꯧꯔꯦ. ꯃꯍꯥꯛ ꯇꯨꯃꯤꯟ ꯂꯦꯞꯄꯤ. ꯁꯣꯝꯗꯅ ꯒ꯭ꯌꯥꯟ ꯃꯦꯟ ꯇꯥꯗꯅ ꯑꯩꯒ ꯒꯥꯔꯤꯗꯨ ꯑꯁꯨꯝ ꯊꯧꯔꯝꯕꯗꯒꯤ ꯈꯪꯍꯧꯗ ꯂꯣꯡꯁꯤꯟꯗꯨꯅ ꯂꯝꯕꯦꯟ ꯅꯥꯀꯜꯗ ꯇꯨꯁꯤꯜꯂꯤ. ꯁꯤꯗ ꯇꯨꯁꯤꯜꯂꯤꯕꯗꯨ ꯍꯧꯒꯠꯄ ꯇꯧꯗ ꯇꯨꯁꯤꯟꯕꯗꯨꯒ ꯃꯄꯥ ꯆꯥꯅ ꯉꯁꯥꯏ ꯃꯈꯩ ꯊꯤꯡꯒꯠꯇꯨꯅ ꯊꯝꯂꯝꯕ ꯄꯤꯔꯥꯡꯁꯤꯡ ꯑꯗꯨ ꯃꯈꯨꯠꯅ ꯃꯃꯥꯏ ꯈꯨꯝꯖꯤꯟ ꯍꯤꯛ ꯀꯞꯂꯛꯏ. ꯑꯉꯥꯎꯕ ꯑꯃꯒꯨꯝ ꯃꯍꯥꯛ ꯀꯞꯂꯤ. ꯊꯃꯣꯏꯗꯨ ꯄꯨꯕ ꯉꯝꯂꯛꯇꯕꯅꯤ. ꯅꯨꯡꯁꯤꯕꯅ ꯃꯤꯀꯨꯞ ꯑꯗꯨꯗ ꯃꯍꯥꯛ ꯑꯉꯥꯎꯕ ꯑꯣꯟꯕꯅꯤ. ꯁꯛꯍꯦꯟꯁꯅꯥꯅ ꯃꯥꯕꯨ ꯅꯣꯛꯃꯤ ꯅꯨꯡꯁꯤꯅ ꯌꯦꯡꯂꯛꯈꯤꯕ ꯃꯤꯠꯌꯦꯡ ꯑꯗꯨ ꯅꯤꯡꯁꯤꯡ ꯃꯍꯥꯛ ꯀꯞꯂꯤ. ꯀꯨꯏꯔꯦ ꯃꯥꯅ ꯂꯩꯔꯥꯏ ꯃꯄꯥꯟ ꯑꯗꯨꯗ ꯂꯦꯞ ꯏꯁꯤꯡꯗ ꯇꯥꯔꯤꯕ ꯃꯁꯥꯒꯤ ꯁꯛꯇꯝ ꯑꯗꯨꯗ ꯃꯨꯟꯅ ꯌꯦꯡꯗꯨꯅ ꯂꯩꯔꯛꯄ. ꯉꯥꯏꯍꯥꯛ ꯌꯦꯡꯂꯕ ꯃꯇꯨꯡ ꯑꯇꯤꯌꯥ ꯃꯊꯛꯇ ꯌꯦꯡ ꯑꯁꯨꯝꯅ ꯁꯣꯜꯂꯝꯃꯤ. ꯅꯣꯛꯃꯤ. ꯉꯥꯏꯔꯝꯒꯦꯀꯣ. ꯃꯍꯧꯁꯥꯒꯨꯝ ꯅꯪꯕꯨ ꯂꯥꯛꯄ ꯑꯩ ꯉꯥꯏꯔꯝꯒꯦ. ꯅꯪꯒꯤꯗꯃꯛ ꯄꯣꯛꯂꯝꯒꯦ. ꯕ꯭ꯔꯥꯍꯃꯟ ꯅꯤꯡꯒꯣꯜ ꯑꯣꯏꯅ ꯑꯩ ꯄꯣꯛꯂꯝꯒꯦ. ꯑꯩꯒꯤꯗꯃꯛ ꯅꯪꯁꯨ ꯂꯥꯛꯎꯀꯣ. ꯁꯔꯃ ꯑꯣꯏꯅ ꯑꯗꯣ ꯑꯩꯒꯤ ꯁꯔꯃ ꯑꯣꯏꯅ. ꯃꯄꯣꯛ ꯑꯗꯨꯒꯤ ꯑꯁꯥꯗ ꯑꯩꯗꯤ ꯆꯠꯂꯤ. ꯅꯪꯒꯤ ꯑꯁꯥꯗ ꯑꯩꯗꯤ ꯆꯠꯂꯦ ꯁꯔꯃ. ꯑꯣꯏꯈꯤꯕꯅꯤ ꯃꯤꯀꯨꯞꯇꯨꯅ ꯑꯔꯣꯏꯕ. ꯃꯥꯒꯤꯗꯃꯛ ꯄꯥꯝꯃꯨꯕ ꯂꯩꯇ ꯆꯠꯈꯤꯕꯅꯤ ꯃꯄꯣꯛ ꯑꯗꯨꯒꯤ ꯑꯁꯥꯗ. ꯀꯟꯕ꯭ꯔꯥ, ꯑꯁꯨꯛ ꯀꯟꯕ꯭ꯔꯥ ꯅꯨꯡꯁꯤꯕ ꯃꯥꯒꯤ ꯃꯩꯁꯥꯛ ꯑꯁꯤ. ꯃꯤ ꯑꯃ ꯅꯨꯡꯁꯤꯕꯗ ꯑꯁꯤ ꯌꯧꯅ ꯊꯋꯥꯏ ꯊꯥꯕ ꯐꯥꯎꯕ ꯄꯥꯝꯃꯨꯗ ꯅꯨꯡꯁꯤꯕ ꯍꯧꯅꯕ꯭ꯔꯥ? ꯋꯥꯈꯜ ꯊꯦꯜꯂꯤ ꯍꯥꯏꯁꯤꯔꯥ? ꯑꯃꯨꯛꯇꯪ ꯄꯣꯛꯄ ꯃꯄꯣꯛꯄꯨ ꯄꯥꯝꯃꯨꯕ ꯂꯩꯇ ꯊꯋꯥꯏ ꯊꯥꯕꯗꯤ ꯋꯥꯈꯜ ꯊꯦꯜꯂꯤ ꯍꯥꯏꯁꯤꯔꯥ ꯅꯍꯥꯛꯁꯦ?